Makal Makal Manipur ꯃꯌꯥꯝꯕꯨ ꯑꯍꯥꯟꯕꯃꯛꯇꯗ ꯏꯀꯣꯛ ꯑꯣꯏꯅ ꯈꯣꯏꯔꯝꯖꯔꯤ ꯉꯁꯤ ꯃꯌꯥꯝꯗ ꯇꯥꯍꯟꯖꯒꯗꯧꯔꯤꯕ ꯃꯅꯤꯄꯨꯔꯤ ꯍꯣꯔꯔ ꯁ꯭ꯇꯣꯔꯤ ꯑꯁꯤꯒꯤ ꯃꯃꯤꯡ ꯕꯨꯠꯀꯤ ꯋꯥꯔꯤ ꯂꯤꯕ ꯉꯥꯟꯕ ꯋꯥꯔꯤ ꯑꯁꯤꯗ ꯁꯣꯏꯈꯤꯕ ꯂꯥꯟꯈꯤꯕ ꯀꯌꯥ ꯌꯥꯎꯔꯕꯁꯨ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯕꯨꯠꯀꯤ ꯋꯥꯔꯤ ꯂꯤꯕ ꯉꯥꯟꯕ ꯉꯥꯟꯕ ꯅꯧꯅ ꯌꯨꯇ꯭ꯌꯨꯕ ꯆꯦꯅꯦꯜ ꯑꯃ ꯍꯥꯡꯖꯗꯨꯅ ꯃꯅꯤꯄꯨꯔꯤ ꯍꯣꯔꯔ ꯁ꯭ꯇꯣꯔꯤ ꯂꯤꯕ ꯅꯨꯄꯥꯅꯤ ꯃꯥꯅ ꯂꯤꯕ ꯋꯥꯔꯤ ꯀꯌꯥ ꯌꯥꯝꯅ ꯄꯥꯝꯅ ꯇꯥꯟꯅꯕ ꯍꯧꯔꯛꯈꯤ ꯑꯁꯨꯝꯅ ꯉꯥꯟꯕ ꯃꯌꯥꯝꯅ ꯄꯥꯝꯅꯕ ꯃꯅꯤꯄꯨꯔꯤ ꯍꯣꯔꯔ ꯁ꯭ꯇꯣरी ꯂꯤꯕ ꯌꯨꯇ꯭यूबर ꯑꯃ ꯑꯣꯏꯔꯛꯈꯤ ꯉꯥꯟꯕꯅ ꯋꯥꯔꯤ ꯂꯤꯔꯛꯄ ꯑꯁꯤ ꯊꯥ 2 ꯐꯥꯔꯛꯂꯦ ꯃꯔꯝ ꯑꯁꯤꯅ ꯃꯍꯥꯛ ꯋꯥꯔꯤ ꯂꯤꯔꯛꯇꯕꯗꯒꯤ ꯌꯥꯝꯅ ꯋꯥꯔꯝꯃꯤ ꯃꯁꯤꯗꯒꯤ ꯑꯇꯣꯞꯄ ꯂꯥꯏꯔꯤꯛ ꯀꯌꯥꯗꯒꯤ ꯋꯥꯔꯤ ꯂꯧꯊꯣꯛꯇꯨꯅ ꯂꯤꯕ ꯍꯧꯔꯛꯈꯤ ꯑꯁꯨꯝꯅ ꯅꯣꯡꯃ ꯅꯨꯃꯤꯗꯥꯡ ꯑꯃ ꯉꯥꯟꯕꯅ ꯆꯔꯩ ꯐꯤꯃꯜ ꯀꯧꯕ ꯋꯥꯔꯤ ꯑꯃ ꯏꯔꯝꯃꯤ ꯍꯥꯏꯔꯤꯕ ꯃꯇꯝ ꯑꯁꯤ ꯅꯨꯃꯤꯗꯥꯡꯒꯤ ꯄꯨꯡ 12 ꯍꯦꯜꯂꯦ ꯃꯇꯝ ꯑꯁꯤ ꯌꯨꯝꯒꯤ ꯃꯤ ꯄꯨꯝꯅꯃꯛ ꯇꯨꯝꯅꯈ꯭ꯔꯕ ꯃꯇꯝꯅꯤ ꯃꯇꯝ ꯑꯁꯤꯗ ꯍꯨꯏꯁꯤꯡꯅ ꯀꯞꯄ ꯍꯧꯔꯛꯏ ꯅꯨꯃꯤꯠꯇꯨ ꯅꯣꯡ ꯇꯥꯔꯝꯗꯥꯏꯒꯤ ꯌꯥꯝꯅ ꯑꯣꯝꯆꯥꯛꯅꯕꯗꯒꯤ ꯉꯥꯟꯕꯅ ꯊꯣꯡꯅꯥꯎ ꯑꯗꯨ ꯍꯥꯡꯗꯣꯛꯇꯨꯅ ꯊꯝꯂꯝꯃꯤ ꯃꯇꯝ ꯑꯁꯤ ꯅꯨꯡꯁꯤꯠꯁꯨ ꯀꯟꯅ ꯁꯤꯠꯂꯤ ꯑꯁꯨꯝꯅ ꯉꯥꯟꯕꯅ ꯋꯥꯔꯤ ꯏꯔꯛꯄꯅ ꯋꯥꯔꯤ ꯑꯗꯨꯒꯤ ꯁꯔꯨꯛ 3 ꯊꯣꯛꯄꯒꯤ ꯑꯃ ꯂꯣꯏꯁꯤꯜꯂꯛꯂꯦ ꯃꯇꯝ ꯑꯁꯤꯗ ꯉꯥꯟꯕꯒꯤ ꯀꯥ ꯑꯗꯨꯒꯤ ꯋꯥꯡꯃꯗ ꯀꯅꯥꯒꯨꯝꯕ ꯑꯃꯅ ꯗꯥꯏꯗꯒꯤ ꯑꯣꯟꯊꯗꯨꯅ ꯇꯨꯁꯤꯟꯕꯒꯤ ꯈꯣꯟꯖꯦꯜ ꯑꯃ ꯇꯥꯔꯛꯈꯤ ꯉꯥꯟꯕ ꯁ꯭ꯋꯥꯏ ꯂꯥꯎꯏ ꯃꯥꯅ ꯏꯔꯤꯕ ꯋꯥꯔꯤ ꯑꯗꯨꯒꯤ ꯌꯥꯝꯅ ꯀꯤꯕ ꯃꯇꯥꯡ ꯑꯣꯏꯕꯗꯒꯤ ꯃꯁꯤꯗꯒꯤ ꯉꯥꯟꯕꯅ ꯊꯣꯡꯅꯥꯎ ꯑꯗꯨꯗ ꯀꯅꯥ ꯂꯩꯕ ꯖꯥꯠꯅꯣ ꯈꯟꯗꯨꯅ ꯀꯣꯏꯂꯩ ꯂꯩꯗꯨꯅ ꯌꯦꯡꯉꯤ ꯑꯗꯨꯕꯨ ꯀꯅꯥꯁꯨ ꯂꯩꯕ ꯎꯔꯝꯗꯦ ꯃꯁꯤꯗꯒꯤ ꯉꯥꯟꯕ ꯃꯈꯥ ꯇꯥꯅ ꯋꯥꯔꯤ ꯑꯗꯨ ꯏꯕ ꯍꯧꯔꯛꯏ ꯉꯥꯏꯍꯥꯛ ꯏꯔꯒ ꯉꯥꯟꯕꯒꯤ ꯊꯣꯡꯅꯥꯎꯗ ꯃꯤ ꯑꯃ ꯂꯦꯞꯄꯒꯨꯝ ꯇꯧꯈꯤ ꯃꯁꯤꯗ ꯉꯥꯟꯕ ꯊꯣꯡꯅꯥꯎꯔꯣꯝꯗ ꯐꯠ ꯂꯥꯎꯅ ꯂꯩꯊꯣꯛꯄꯗ ꯀꯅꯥꯁꯨ ꯂꯩꯔꯝꯗꯦ ꯑꯗꯨꯕꯨ ꯀꯅꯥꯒꯨꯝꯕ ꯑꯃꯗꯤ ꯍꯥꯏꯐꯦꯠ ꯎꯍꯧꯈꯤ ꯃꯁꯤꯗꯒꯤ ꯉꯥꯟꯕ ꯐꯨꯛ ꯍꯧꯒꯠꯇꯨꯅ ꯊꯣꯡꯅꯥꯎ ꯑꯗꯨꯒꯤ ꯋꯥꯡꯃꯗ ꯀꯣꯏꯂꯩ ꯂꯩꯗꯨꯅ ꯌꯦꯡꯉꯤ ꯑꯗꯨꯕꯨ ꯀꯅꯥꯁꯨ ꯎꯗꯦ ꯉꯥꯟꯕꯗꯨ ꯃꯁꯥꯗ ꯌꯥꯝꯅ ꯍꯩꯅꯗꯕ ꯐꯥꯎꯔꯛꯂꯦ ꯃꯁꯤꯗꯒꯤ ꯃꯍꯥꯛ ꯋꯥꯔꯤ ꯏꯔꯤꯕꯗꯨ ꯇꯣꯛꯊꯣꯛꯂꯦ ꯑꯗꯨꯒ ꯐꯃꯨꯡꯗ ꯆꯪꯗꯨꯅ ꯂꯣꯡꯅ ꯍꯤꯞꯄꯒ ꯂꯩꯔꯤ ꯍꯥꯏꯔꯤꯕ ꯃꯇꯝ ꯑꯁꯤ ꯑꯍꯤꯡꯒꯤ ꯄꯨꯡ 12 ꯍꯦꯜꯂꯛꯂꯕꯅꯤ ꯃꯇꯝ ꯑꯁꯤꯗ ꯉꯥꯟꯕ ꯐꯃꯨꯡꯗ ꯍꯤꯞꯅ ꯋꯥꯈꯜ ꯑꯃ ꯀꯟꯅ ꯈꯜꯂꯤ ꯉꯁꯤ ꯑꯩꯅ ꯏꯔꯤꯕ ꯋꯥꯔꯤ ꯑꯁꯤ ꯅꯍꯥꯟ ꯑꯩꯈꯣꯏꯗ ꯂꯥꯛꯂꯝꯕ ꯏꯙꯧꯒꯤ ꯃꯃꯥꯟꯅꯕ ꯍꯦꯝꯕꯅ ꯂꯤꯕꯤꯔꯝꯕꯅꯤ ꯃꯥꯅ ꯂꯤꯔꯝꯂꯤꯕ ꯋꯥꯔꯤ ꯑꯁꯤꯕꯨ ꯇꯁꯦꯡꯅ ꯊꯣꯛꯈꯤꯕ ꯕꯨꯠꯀꯤ ꯋꯥꯔꯤ ꯑꯣꯏꯔꯕ ꯖꯥꯠꯂꯥ ꯍꯥꯏꯅ ꯈꯟꯈꯤ ꯑꯁꯨꯝꯅ ꯈꯜꯂꯤꯉꯩ ꯀꯥꯒꯤ ꯊꯣꯡꯖꯥꯎ ꯑꯗꯨꯗ ꯃꯤ ꯑꯃꯅ ꯀꯔꯤꯅꯣꯃ ꯇꯧꯔꯒ ꯂꯩꯕꯗꯧꯅ ꯁꯣꯔꯣꯛ ꯄ꯭ꯔꯦꯛ ꯂꯥꯎꯕ ꯈꯣꯟꯖꯦꯜ ꯑꯃ ꯇꯥꯔꯛꯈꯤ ꯃꯁꯤꯗ ꯉꯥꯟꯕꯅ ꯀꯅꯥꯅꯣ ꯍꯥꯏꯅ ꯍꯪꯉꯤ ꯑꯗꯨꯕꯨ ꯀꯅꯥꯁꯨ ꯈꯨꯝꯂꯛꯇꯦ ꯃꯁꯤꯗꯒꯤ ꯉꯥꯟꯕꯗꯨ ꯍꯧꯒꯠꯂꯛꯇꯨꯅ ꯊꯣꯡꯅꯥꯎ ꯑꯗꯨꯕꯨ ꯂꯣꯟꯁꯤꯜꯂꯝꯃꯤ ꯃꯁꯤꯗꯒꯤ ꯉꯥꯏꯍꯥꯛꯇꯤ ꯀꯩꯁꯨ ꯇꯧꯔꯛꯇ꯭ꯔꯦ ꯉꯥꯟꯕꯁꯨ ꯇꯨꯝꯊꯈ꯭ꯔꯦ ꯃꯇꯝ ꯑꯁꯤ ꯑꯍꯤꯡꯒꯤ ꯄꯨꯡ 2 ꯍꯦꯜꯂꯛꯂꯦ ꯇꯥꯟꯖꯥ ꯑꯗꯨꯗ ꯉꯥꯟꯕꯒꯤ ꯊꯣꯡꯅꯥꯎ ꯑꯗꯨꯗꯒꯤ ꯉꯥꯟꯕ ꯋꯥꯔꯤ ꯏꯗ꯭ꯔꯕ ꯍꯥꯏꯅ ꯀꯧꯔꯛꯈꯤ ꯉꯥꯟꯕ ꯅꯨꯡꯉꯥꯏꯅ ꯇꯨꯝꯊꯕ ꯃꯇꯥꯡ ꯊꯣꯛꯄꯗꯒꯤ ꯀꯧꯔꯤꯕ ꯑꯗꯨ ꯇꯥꯔꯝꯗꯦ ꯃꯇꯝ ꯑꯗꯨꯗ ꯈꯪꯍꯧꯗꯅ ꯉꯥꯟꯕꯒꯤ ꯇꯦꯕꯜ ꯃꯊꯛꯇ ꯂꯩꯔꯤꯕ ꯀꯣꯂꯣꯝ ꯑꯗꯨ ꯃꯤ ꯑꯃꯅ ꯄꯥꯏꯔꯒ ꯏꯕꯗꯧꯅ ꯆꯦꯕꯥꯡ ꯑꯃꯗ ꯋꯥꯍꯩ ꯈꯔ ꯏꯕ ꯍꯧꯔꯛꯈꯤ ꯃꯁꯤꯒꯤ ꯃꯇꯨꯡ ꯀꯣꯂꯣꯝ ꯑꯗꯨ ꯂꯩꯃꯥꯏꯗ ꯇꯥꯈ꯭ꯔꯦ ꯑꯁꯨꯝꯅ ꯅꯨꯃꯤꯗꯥꯡꯗꯨꯃ ꯍꯧꯈ꯭ꯔꯦ ꯃꯊꯪꯒꯤ ꯅꯣꯡꯉꯥꯜꯂꯛꯄꯗ ꯉꯥꯟꯕꯗꯨ ꯃꯃꯥꯏ ꯃꯃꯤꯠ ꯇꯥꯊꯣꯛꯂꯦ ꯃꯁꯤꯗꯒꯤ ꯏꯁꯤꯡ ꯊꯛꯀꯦ ꯍꯥꯏꯅ ꯈꯟꯗꯨꯅ ꯉꯥꯟꯕ ꯆꯥꯛꯈꯨꯝꯗ ꯆꯪꯁꯤꯜꯂꯛꯇꯨꯅ ꯏꯁꯤꯡ ꯊꯛꯂꯤ ꯃꯇꯝ ꯑꯁꯤꯗ ꯆꯥꯛꯈꯨꯝ ꯑꯗꯨꯒꯤ ꯊꯣꯡꯅꯥꯎ ꯑꯗꯨ ꯎꯕꯗ ꯉꯥꯟꯕꯅ ꯉꯔꯥꯡ ꯃꯉꯣꯟꯗ ꯊꯣꯛꯈꯤꯕ ꯊꯧꯗꯣꯛꯁꯤꯡ ꯑꯗꯨ ꯅꯤꯡꯁꯤꯡꯂꯛꯈꯤ ꯃꯁꯤꯗꯒꯤ ꯉꯥꯟꯕ ꯃꯥꯒꯤ ꯀꯥꯗ ꯂꯥꯛꯂꯦ ꯃꯇꯝ ꯑꯁꯤꯗ ꯃꯥꯒꯤ ꯀꯣꯂꯣꯝ ꯑꯗꯨ ꯂꯩꯃꯥꯏꯗ ꯇꯥꯔꯒ ꯂꯩꯔꯝꯕ ꯑꯗꯨꯗ ꯉꯥꯟꯕꯅ ꯀꯣꯂꯣꯝ ꯑꯗꯨ ꯂꯧꯈꯠꯂꯝꯃꯤ ꯑꯗꯨꯒ ꯃꯥꯒꯤ ꯇꯦꯕꯜ ꯃꯊꯛ ꯑꯗꯨꯗ ꯊꯝꯃꯤ ꯃꯇꯝ ꯑꯁꯤꯗ ꯃꯥꯅ ꯋꯥꯔꯤ ꯏꯔꯝꯕ ꯂꯣꯏꯁꯤꯜꯂꯝꯗ꯭ꯔꯤꯕ ꯆꯦꯕꯥꯡ ꯑꯗꯨꯗ ꯋꯥꯍꯩ ꯈꯔ ꯊꯥꯔꯝꯃꯤ ꯃꯁꯤꯗꯒꯤ ꯉꯥꯟꯕꯗꯨ ꯃꯐꯤ ꯃꯔꯣꯜ ꯂꯣꯏꯁꯤꯟꯗꯨꯅ ꯃꯥꯒꯤ ꯃꯙꯧꯒ ꯇꯤꯟꯅꯕ ꯃꯃꯥꯟꯅꯕ ꯑꯗꯨꯒꯤ ꯃꯌꯨꯝꯗ ꯂꯥꯛꯈꯤ ꯃꯇꯝ ꯑꯁꯤꯗ ꯃꯙꯧꯒꯤ ꯃꯃꯥꯟꯅꯕ ꯍꯦꯝꯕꯗꯨ ꯁꯨꯃꯥꯡꯗ ꯄꯌꯥ ꯁꯤꯗꯨꯅ ꯂꯩꯔꯝꯃꯤ ꯃꯁꯤꯗ ꯉꯥꯟꯕꯅ ꯃꯙꯧꯒꯤ ꯃꯃꯥꯟꯅꯕ ꯍꯦꯝꯕꯒꯤ ꯃꯅꯥꯛꯇ ꯆꯪꯁꯤꯟꯗꯨꯅ ꯐꯝꯊꯔꯦ ꯑꯗꯨꯒ ꯍꯥꯏꯔꯛꯏ ꯏꯙꯧ ꯄꯌꯥ ꯁꯤꯔꯤꯔꯣ ꯃꯇꯝ ꯑꯁꯤꯗ ꯃꯙꯧꯅ ꯌꯥꯝꯅ ꯉꯛꯅ
ai pai pa atua nang lak libra se phakhi da phamune masida ki ngan bana hoi do haiduna phakto oina phamlami masida ki hembana haidai ado nang lakpa bo karigino ne nadau gi kari paw porake masida ngan bana ido kasu thoidokpa ido gi paw porakte da ado ido ngahan aingonda libiramba wari dubu asema thokhibro masida ki hebadu paya siriba du chap leplaga ngan bada yingai adu ka hai wari adu asema thokhiba manbra ne haina hangai masida ngan bana man bata nate ido but masa adu laktuna nangna iriba wahai asi kari iribano hana sire iraga lerami haina madau adu tamki masida madau aduna nuklaga hai kai hai bai boton butuna sire irame haiba butu lerke yam hairiba jani ne haina hairaga amuka sunoi masida ki makha tarai isuibo butna sida larik iramba hauna deko madu taba yaba wa oide ne mine nang kirana ba isilamba oiramgani da masida nganbana hairi ido aina haise asengba nemi ka aduda aina tana kana su changde ado ido warido asengba thokibra haibado amta hairo oba masida hemana wari dubudi ngahan waida wahai asi hairakpada wadu makha tadringai hemagi manaba ama laktuna kaurakhi matam asida hemana nganbada ibungo na hayeng lao warido kona sanarasiko asumna hairakpadagi nganba mayunda lakle hemba amadi magi mamanaba hangam polang sabagi taknaraga lehore asumna nganba magi mayum jawduna magi kala changi matam asida magi ka adu pungchai chairami masidagi nganbana kanana orajano ne khanduna posing atu loisali matam asida ngarang nganbana iramba wari adu mafam khangdana mangkhre nganba mana ngarang ikhiba wari adu koithi thirami phangmandraba aduda magi mamada hanglami adubu mama su khangde ngasigi nangki kada changdri haina hairakhi asumna mi mathang hangnarabasu kanamatana khangi hairakidre masidagi nganbadu tawphum khangdre ngasai table mathakta lehoba dubu hojik leramdaba aduda mahak pungak ngakpa haibadu oire asumna wakhan khanna phamunga longna hiptuna leiringai magi khalliba kankal adugi mathakta boy ama leibadu urakhi matam asida nganbana phuk haugatuna boy adubu lokthoklamde mahakna phamungda longna adum hiplaga makut adu lukham lomda thamlaga yamna munna boy aduda yingduna lei mahakna khalli ngasai table mathakta lehoba boy asina karamna kankal mathak asida leiramlibano haina yamna kupna khalli matam asida kankal mathakta leiriba boy adu nushit chitpasu natana nushina humbagi mawongda kankal adugi mathakta gi tarakhi matam asida nganbadu phamungdagi khangprek khangna hawalai aduga phamung mayaida phamduna laiki no nganbanina kaya thonedi kikhide masidagi nganbana phamungdagi tapna kumtharaklaga boy adubu lawge haina tawi matam asida boy adu kang khoromda khanghaudana paisinkhre masidagi nganbadu khangduna kanna lawraga ka adudagi chenthorokle matam asida magi mama amadi mase leribasing chensilaktuna kaidore haina hangi masida nganbana magi ka asi tamnare haina hairi masida leribasing aduna nganbagi ka aduda changchinduna koyingingi adubu kayamta tawde nganbagi mamana karaino tamnare haidubo haina hangi masida nganbana hojikta tamna hobane haina changai matam masida boy adu table mathakta amuk leiramle nganbana magi mangonda thokpa paw punamak mayamda tamki adubu madu oroidaba wani haina kananasu mapu thajakhide masigi matung mayamadu chakhre nganbasu ka manungda leihore masidagi nganbana table mathakta leiriba boy adugi manakta changchenduna boy adubu tap launa pairami aduga boy aduda mana ikhiba wari adu kasat kharge khanduna wari adubu iriba chebang adu segairami aduga matum tasellaga manaka leiriba thungnaw adugi wangwada langthoki asumna matam adu haukiduna numidangi matam orekle
ꯉꯥꯟꯕꯁꯨ ꯅꯨꯃꯤꯗꯥꯡꯒꯤ ꯆꯥꯕ ꯊꯛꯄ ꯂꯣꯏꯗꯨꯅ ꯐꯃꯨꯡꯗ ꯌꯥꯝꯅ ꯅꯨꯡꯉꯥꯏꯅ ꯇꯨꯝꯂꯤ꯫ ꯃꯇꯝ ꯑꯁꯤꯗ ꯑꯀꯟꯕ ꯃꯑꯣꯡꯗ ꯅꯨꯡꯁꯤꯠ ꯁꯤꯠꯂꯛꯈꯤ꯫ ꯃꯁꯤꯗ ꯉꯥꯟꯕꯒꯤ ꯀꯥ ꯑꯗꯨꯒꯤ ꯊꯣꯡꯅꯥꯎꯗ ꯉꯥꯟꯕ ꯉꯥꯟꯕ ꯍꯥꯏꯅ ꯀꯧꯔꯛꯈꯤ꯫ ꯃꯇꯝ ꯑꯁꯤꯗ ꯉꯥꯟꯕ ꯃꯤꯀꯞ ꯊꯣꯔꯛꯂꯦ꯫ ꯃꯍꯥꯛꯅ ꯃꯤꯀꯞ ꯊꯣꯔꯛꯄꯗ ꯃꯥꯒꯤ ꯀꯥ ꯑꯗꯨ ꯄꯨꯡꯃꯝ ꯃꯝꯂꯝꯂꯦ꯫ ꯃꯁꯤꯗ ꯉꯥꯟꯕꯅ ꯃꯥꯒꯤ ꯐꯣꯟ ꯑꯗꯨ ꯐ꯭ꯂꯥꯁ ꯀꯥꯞꯇꯨꯅ ꯃꯩ ꯆꯨꯈꯠꯅꯕ ꯍꯣꯠꯅꯔꯤꯉꯩ ꯃꯥꯒꯤ ꯊꯣꯡꯅꯥꯎꯗ ꯀꯣꯛ ꯀꯣꯛ ꯊꯤꯜꯂꯛꯈꯤ꯫ ꯉꯥꯟꯕꯅ ꯐ꯭ꯂꯥꯁ ꯑꯗꯨ ꯊꯣꯡꯅꯥꯎꯔꯣꯝꯗ ꯐꯠ ꯂꯥꯎꯅ ꯑꯣꯟꯁꯤꯟꯗꯨꯅ ꯀꯥꯞꯄꯤ ꯑꯗꯨꯒ ꯀꯅꯥꯅꯣ ꯍꯥꯏꯅ ꯍꯪꯉꯤ꯫ ꯃꯇꯝ ꯑꯁꯤꯗ ꯃꯤ ꯑꯃꯅ ꯁꯣꯔ ꯆꯥꯎꯅ ꯆꯥꯎꯅ ꯍꯣꯟꯕꯒꯤ ꯈꯣꯟꯖꯦꯜ ꯑꯃ ꯇꯥꯔꯛꯏ꯫ ꯃꯁꯤꯗꯒꯤ ꯉꯥꯟꯕꯗꯨ ꯀꯤꯁꯤꯜꯂꯛꯄꯗꯒꯤ ꯃꯃꯥ ꯀꯧꯔꯛꯏ꯫ ꯃꯃꯥꯅ ꯀꯩꯗꯧꯔꯒꯦ ꯍꯥꯏꯅ ꯍꯪꯉꯛꯏ꯫ ꯃꯁꯤꯗ ꯉꯥꯟꯕꯅ ꯃꯩ ꯃꯨꯠꯈ꯭ꯔꯦ, ꯃꯩꯈꯦꯠ ꯀꯥꯏꯗ ꯂꯩꯍꯧꯒꯦ ꯑꯝꯇ ꯄꯤꯔꯛꯑꯣ ꯍꯥꯏꯅ ꯍꯥꯏꯈꯤ꯫ ꯇꯁꯦꯡꯕꯗꯤ ꯉꯥꯟꯕꯅ ꯀꯤꯕꯗꯒꯤ ꯃꯃꯥꯒ ꯋꯥꯔꯤ ꯁꯥꯟꯅꯅꯕꯒꯤꯗꯃꯛ ꯍꯥꯏꯕꯅꯤ꯫ ꯃꯥꯒꯤ ꯃꯈꯨꯠꯇꯗꯤ ꯃꯩꯈꯦꯠꯇꯤ ꯄꯥꯏꯔꯤꯕꯅꯤ꯫ ꯃꯁꯤꯗꯒꯤ ꯃꯃꯥꯅ ꯆꯥꯛꯈꯨꯝꯗ ꯂꯩꯍꯧꯕꯅꯤ, ꯂꯧꯔꯨꯔꯣ ꯍꯥꯏꯅ ꯍꯥꯏꯔꯛꯏ꯫ ꯉꯥꯟꯕꯅ ꯆꯥꯛꯁꯪ ꯆꯪꯕ ꯀꯤꯕꯗꯒꯤ ꯌꯥꯔꯅꯤ ꯌꯥꯔꯅꯤ ꯁꯤꯗ ꯂꯩꯔꯝꯃꯦ ꯍꯥꯏꯅ ꯑꯃꯨꯛ ꯈꯨꯝꯃꯤ꯫ ꯑꯁꯨꯝꯅ ꯉꯥꯟꯕꯅ ꯃꯩ ꯑꯗꯨ ꯆꯨꯈꯠꯂꯝꯃꯤ꯫ ꯃꯇꯝ ꯑꯁꯤꯗ ꯈꯪꯍꯧꯗꯅ ꯃꯥꯒꯤ ꯍꯦꯡꯒꯔꯗ ꯌꯥꯜꯂꯝꯕ ꯐꯤ ꯑꯃ ꯂꯩꯃꯥꯏꯗ ꯕꯨꯗꯨꯞ ꯂꯥꯎꯅ ꯇꯥꯔꯛꯈꯤ꯫ ꯃꯁꯤꯗ ꯉꯥꯟꯕ ꯈꯪꯄ꯭ꯔꯦꯛ ꯈꯪꯗꯨꯅ ꯀꯟꯅ ꯂꯥꯎꯏ꯫ ꯃꯃꯥꯅ ꯀꯩꯗꯧꯔꯦ ꯏꯕꯨꯡꯉꯣ ꯍꯥꯏꯅ ꯍꯪꯉꯛꯏ꯫ ꯉꯥꯟꯕꯅ ꯀꯩꯁꯨ ꯇꯧꯗꯦ, ꯐꯤ ꯇꯥꯔꯛꯄ ꯑꯗꯨꯗ ꯈꯪꯕꯅꯤ ꯍꯥꯏꯅ ꯈꯨꯝꯈꯤ꯫ ꯃꯃꯥꯅ ꯅꯪꯅꯦ ꯉꯁꯤꯁꯦ ꯀꯩꯅꯣꯝ ꯏꯇꯧ ꯇꯧꯏꯀꯣ, ꯐꯔꯦ ꯐꯔꯦ ꯇꯨꯝꯃꯣ, ꯀꯥꯡꯈꯜꯒꯗꯣ ꯐꯖꯅ ꯌꯦꯞꯁꯤꯜꯂꯨꯀꯣ ꯍꯥꯏꯅ ꯍꯥꯏꯔꯝꯂꯒ ꯇꯨꯝꯈ꯭ꯔꯦ꯫ ꯉꯥꯟꯕꯁꯨ ꯐꯃꯨꯡꯗ ꯑꯃꯨꯛ ꯀꯥꯈꯠꯂꯛꯇꯨꯅ ꯇꯨꯝꯅꯅꯕ ꯍꯣꯠꯅꯔꯛꯏ꯫ ꯇꯥꯟꯖꯥ ꯑꯗꯨꯗ ꯉꯥꯟꯕꯒꯤ ꯇꯦꯕꯜ ꯃꯊꯛꯇ ꯂꯩꯔꯤꯕ ꯂꯥꯏꯔꯤꯛꯁꯤꯡ ꯑꯗꯨ ꯃꯆꯤ ꯂꯦꯡꯂꯤ ꯂꯦꯡꯂꯤ ꯇꯧꯔꯛꯏ꯫ ꯉꯥꯟꯕꯗꯨ ꯁ꯭ꯋꯥꯏ ꯂꯥꯎꯏ꯫ ꯃꯁꯤꯗꯒꯤ ꯉꯥꯟꯕ ꯑꯗꯨ ꯐꯃꯨꯡꯗꯒꯤ ꯍꯧꯒꯠꯂꯛꯇꯨꯅ ꯃꯆꯤ ꯂꯦꯡꯂꯤꯕ ꯂꯥꯏꯔꯤꯛꯁꯤꯡ ꯑꯗꯨ ꯃꯈꯨꯠꯅ ꯇꯥꯞ ꯂꯥꯎꯅ ꯐꯥꯔꯝꯃꯤ꯫ ꯃꯇꯝ ꯑꯁꯤꯗ ꯉꯥꯟꯕꯅ ꯉꯁꯥꯏ ꯁꯦꯒꯥꯏꯔꯒ ꯂꯪꯊꯣꯛꯈꯤꯕ ꯑꯏꯕ ꯆꯦꯕꯥꯡ ꯑꯗꯨ ꯇꯦꯕꯜ ꯑꯗꯨꯒꯤ ꯃꯊꯛꯇ ꯇꯥꯗꯨꯅ ꯂꯩꯔꯝꯂꯦ꯫ ꯉꯥꯟꯕꯗꯨ ꯄꯨꯡꯉꯛ ꯉꯛꯈꯤ꯫ ꯉꯥꯟꯕꯅ ꯆꯦꯕꯥꯡ ꯑꯗꯨ ꯄꯥꯏꯈꯠꯇꯨꯅ ꯇꯞꯅ ꯇꯞꯅ ꯍꯥꯡꯗꯣꯛꯏ꯫ ꯃꯇꯝ ꯑꯁꯤꯗ ꯆꯦꯕꯥꯡ ꯑꯗꯨ ꯏꯍꯥꯡ ꯍꯥꯡꯂꯝꯃꯤ ꯑꯗꯨꯒ ꯀꯣꯂꯣꯝꯁꯨ ꯌꯥꯎꯗꯅ ꯇꯞꯅ ꯇꯞꯅ ꯋꯥꯍꯩ ꯈꯔ ꯃꯊꯟꯇ ꯏꯔꯛꯈꯤ꯫ ꯋꯥꯍꯩꯁꯤꯡ ꯑꯗꯨꯗꯤ ꯉꯥꯟꯕ ꯅꯪꯅ ꯏꯔꯤꯕ ꯋꯥꯔꯤ ꯑꯁꯤ ꯑꯩꯒꯤꯅꯤ, ꯃꯁꯤ ꯏꯒꯅꯨ, ꯃꯁꯤ ꯇꯥꯕꯣꯅꯨꯡꯗ ꯊꯝꯈ꯭ꯔꯕ ꯑꯩꯒꯤ ꯄꯨꯟꯁꯤꯒꯤ ꯋꯥꯔꯤꯅꯤ ꯍꯥꯏꯅ ꯊꯥꯔꯛꯈꯤ꯫ ꯃꯁꯤꯗꯒꯤ ꯉꯥꯟꯕꯗꯨ ꯀꯤꯕꯅ ꯂꯣꯏꯔꯦ꯫ ꯑꯁꯨꯝꯅ ꯀꯤꯗꯨꯅ ꯂꯩꯔꯤꯉꯩ ꯇꯨꯡꯂꯣꯝꯗꯒꯤ ꯃꯥꯒꯤ ꯁꯌꯦꯡꯗ ꯇꯥꯞ ꯂꯥꯎꯅ ꯃꯤ ꯑꯃꯅ ꯄꯥꯏꯔꯛꯈꯤ꯫ ꯃꯁꯤꯗꯒꯤ ꯉꯥꯟꯕꯅ ꯀꯅꯥꯅꯣ ꯍꯥꯏꯅ ꯂꯩꯊꯣꯛꯄꯗ ꯃꯨꯁꯤꯟ ꯃꯨꯕ ꯃꯁꯝ ꯁꯥꯡꯅ ꯊꯥꯗꯔꯕ ꯅꯨꯄꯥ ꯑꯃ ꯂꯦꯞꯇꯨꯅ ꯂꯩꯔꯝꯈꯤ꯫ ꯃꯗꯨ ꯎꯕꯗ ꯉꯥꯟꯕ ꯑꯗꯨ ꯒ꯭ꯌꯥꯟ ꯃꯥꯡꯗꯨꯅ ꯋꯥꯟꯊꯈ꯭ꯔꯦ꯫ ꯃꯍꯥꯛꯅ ꯒ꯭ꯌꯥꯟ ꯇꯥꯔꯛꯄꯗ ꯅꯣꯡꯁꯨ ꯉꯜꯂꯝꯂꯦ ꯑꯗꯨꯒ ꯃꯥꯒꯤ ꯃꯅꯥꯛꯇ ꯃꯥꯏꯕ ꯑꯃꯅ ꯃꯟꯇ꯭ꯔ ꯁꯣꯟꯗꯨꯅ ꯂꯩꯔꯝꯃꯤ꯫ ꯑꯗꯨꯗ ꯌꯨꯝꯒꯤ ꯃꯤꯑꯣꯏ ꯈꯔꯁꯨ ꯂꯩꯔꯝꯃꯤ꯫ ꯃꯁꯤꯗ ꯅꯠꯇꯅ ꯃꯗꯨꯒꯤ ꯇꯤꯟꯅꯕ ꯃꯃꯥꯟꯅꯕ ꯍꯦꯝꯕꯁꯨ ꯂꯩꯔꯝꯃꯤ꯫ ꯃꯌꯥꯝꯒ ꯍꯦꯝꯕꯒ ꯋꯥꯔꯤ ꯁꯥꯟꯅꯔꯝꯃꯤ꯫ ꯃꯁꯤꯗꯒꯤ ꯃꯥꯏꯕ ꯑꯗꯨꯅ ꯀꯩꯁꯨ ꯇꯧꯗ꯭ꯔꯕꯣ ꯏꯕꯨꯡꯉꯣ ꯅꯪꯕꯣ ꯍꯥꯏꯅ ꯍꯪꯉꯛꯏ꯫ ꯃꯁꯤꯗ ꯉꯥꯟꯕꯅ ꯑꯩ ꯀꯩꯗꯧꯈ꯭ꯔꯒꯦ ꯍꯥꯏꯅ ꯍꯪꯉꯛꯏ꯫ ꯃꯇꯝ ꯑꯁꯤꯗ ꯃꯃꯥꯅ ꯏꯕꯨꯡꯉꯣ ꯅꯪꯁꯦ ꯉꯔꯥꯡ ꯑꯍꯤꯡ ꯀꯣꯏꯂꯥꯎ ꯂꯥꯎꯔꯛꯏ, ꯃꯗꯨꯗ ꯑꯩꯈꯣꯏ ꯃꯌꯥꯝ ꯆꯦꯟꯁꯤꯟꯗꯨꯅ ꯌꯦꯡꯕꯗ ꯅꯪꯁꯦ ꯀꯥ ꯃꯅꯨꯡꯗ ꯂꯩꯔꯤꯕ ꯕꯣꯏ ꯂꯥꯏꯔꯤꯛ ꯃꯌꯥꯝ ꯑꯃ ꯁꯦꯒꯥꯏꯔꯒ ꯂꯩꯔꯝꯃꯤ꯫ ꯑꯩꯅ ꯏꯕꯨꯡꯉꯣ ꯀꯩꯗꯧꯔꯒꯦ ꯍꯥꯏꯅ ꯍꯪꯕꯗ ꯀꯥꯁꯤꯗꯒꯤ ꯀꯟꯅ ꯆꯦꯟꯈ꯭ꯔꯤꯕꯅꯤ ꯑꯗꯨꯒ ꯑꯋꯥꯡꯒꯤ ꯄꯨꯈ꯭ꯔꯤꯁꯤꯒꯤ ꯑꯀꯣꯏꯕꯗ ꯀꯣꯏꯆꯦꯟ ꯆꯦꯟꯗꯨꯅ ꯂꯩꯔꯤꯕꯅꯤꯅꯦ꯫ ꯃꯗꯨꯗ ꯅꯣꯏ ꯕꯕꯥ ꯍꯣꯏ ꯑꯩꯈꯣꯏ ꯃꯌꯥꯝ ꯆꯪꯗꯨꯅ ꯐꯥꯔꯒ ꯌꯨꯝ ꯑꯁꯤꯗ ꯄꯨꯔꯛꯈꯤꯕꯅꯤ꯫ ꯃꯗꯨꯒꯤ ꯃꯇꯨꯡ ꯃꯥꯏꯕ ꯀꯧꯗꯨꯅ ꯂꯥꯏꯀꯠꯅꯕꯗꯒꯤ ꯅꯪ ꯒ꯭ꯌꯥꯟ ꯂꯥꯛꯂꯤꯕꯁꯤꯅꯤ꯫ ꯑꯁꯨꯝꯅ ꯋꯥꯔꯤ ꯇꯧꯔꯛꯈꯤ꯫ ꯃꯁꯤꯗ ꯃꯇꯧ ꯍꯦꯝꯕꯅ ꯍꯥꯏꯔꯛꯏ, ꯏꯕꯨꯡꯉꯣ ꯅꯉꯣꯟꯗ ꯑꯩꯅ ꯂꯤꯔꯝꯂꯤꯕ ꯋꯥꯔꯤ ꯑꯗꯨꯗꯤ ꯂꯥꯏꯒꯤ ꯑꯣꯏꯕ ꯋꯥꯔꯤꯅꯤ, ꯑꯗꯨꯕꯨ ꯏꯊꯣꯛꯄꯗ ꯅꯉꯣꯟꯗ ꯐꯠꯇꯕ ꯑꯣꯏꯒꯅꯤ ꯍꯥꯏꯕꯗꯤ ꯑꯩꯁꯨ ꯈꯪꯗꯦ꯫ ꯋꯥꯔꯤ ꯑꯗꯨ ꯑꯩꯅ ꯃꯤꯑꯣꯏ ꯀꯌꯥ ꯀꯌꯥꯗ ꯂꯤꯈ꯭ꯔꯦ, ꯀꯔꯤꯁꯨ ꯇꯧꯗꯦ꯫ ꯑꯩꯉꯣꯟꯗꯁꯨ ꯃꯤ ꯑꯃꯅ ꯂꯤꯔꯛꯄꯅꯤ, ꯑꯗꯨꯕꯨ ꯀꯔꯤꯁꯨ ꯇꯧꯗꯦ꯫ ꯍꯟꯗꯛꯀꯤ ꯃꯇꯥꯡꯁꯦ ꯑꯩꯁꯨ ꯈꯪꯗ꯭ꯔꯦ꯫ ꯑꯁꯨꯝꯅ ꯍꯥꯏꯔꯛꯄ ꯑꯗꯨꯗ ꯃꯥꯏꯕ ꯑꯗꯨꯅ ꯍꯥꯏꯔꯛꯏ, ꯇꯧꯔꯤꯕ ꯊꯧꯗꯣꯛ ꯑꯁꯤ ꯉꯥꯟꯕꯅ ꯏꯔꯤꯕ ꯋꯥꯔꯤ ꯑꯁꯤ ꯂꯥꯏꯒꯤ ꯑꯣꯏꯕ ꯋꯥꯔꯤꯅꯤ꯫ ꯅꯍꯥꯟꯈꯩꯗꯤ ꯂꯥꯏꯅ ꯁꯥꯐꯣꯡꯕ ꯃꯇꯝꯗ ꯂꯤꯗꯕꯒꯤ ꯀꯔꯤꯁꯨ ꯇꯧꯗꯕꯅꯤ, ꯑꯗꯨꯕꯨ ꯍꯟꯗꯛꯇꯤ ꯂꯥꯏꯅ ꯁꯥꯐꯣꯡꯕ ꯃꯇꯝꯗ ꯃꯥꯅ ꯋꯥꯔꯤ ꯑꯁꯤ ꯏꯔꯨꯕꯗꯒꯤ ꯂꯥꯏ ꯑꯗꯨ ꯆꯪꯁꯤꯜꯂꯛꯇꯨꯅ ꯊꯧꯗꯣꯛ ꯑꯁꯤ ꯊꯣꯛꯂꯤꯕꯅꯤ꯫
asumna maiba aduna wari pumba libadagi mayamna hembada sauramba du pharami masidagi maiba aduna mayambu themjilaba matung lagi oiba aja puja kaya tawbiduna yaifamangol nijaki masigi matung nganba amuhana putki wari likhidre asumna wari asi mata ngasta lojare wari asida soikhiblan kiba kaya yawrabasu tabiriba singna pukcha chawna ngakpigani